ꯄꯨꯟꯁꯤꯕꯒꯤ ꯋꯥꯗꯨ ꯇꯥꯕꯗ ꯔꯟꯕꯤꯔꯗꯤ ꯀꯩꯁꯨ ꯍꯦꯟꯅ ꯈꯜꯂꯨꯗꯦ꯫ ꯂꯩꯁꯦꯝꯕꯒꯤ ꯑꯋꯥꯕꯗ ꯃꯇꯦꯡ ꯇꯧꯔꯤꯕꯣꯏ ꯈꯜꯂꯤ꯫ ꯑꯗꯨꯅ ꯍꯦꯟꯅ ꯃꯊꯃꯣꯏ ꯄꯦꯟꯖꯔꯤꯕꯅꯤ꯫ "ꯍꯣꯔꯦꯟ ꯑꯩ ꯍꯥꯏꯔꯒ ꯌꯦꯡꯒꯦ꯫ ꯑꯗꯣ ꯌꯥꯔꯛꯀꯗꯕꯗꯤ ꯃꯥꯟꯗꯦ꯫" "ꯌꯥꯅꯕ ꯃꯑꯣꯡꯗ ꯍꯥꯏꯌꯨ ꯔꯟꯕꯤꯔ, ꯋꯥꯈꯜ ꯁꯦꯔꯥꯟꯅꯅ ꯑꯃꯨꯛ ꯆꯠꯈꯤꯅꯤ꯫" "ꯍꯣꯏ, ꯑꯩꯅ ꯍꯦꯟꯅ ꯈꯪꯉꯤ, ꯀꯩꯗꯧꯔꯒꯦ ꯏꯇꯥꯎ? ꯑꯩ ꯅꯪꯒꯤ ꯑꯦꯀꯥꯎꯟꯗ ꯀꯥꯞꯂꯛꯑꯒꯦ꯫" "ꯑꯗꯣ ꯅꯪꯕꯨ ꯌꯨꯝꯗ ꯍꯜꯂꯕ꯭ꯔꯣ?" "ꯍꯟꯒꯦ ꯇꯧꯔꯤ, ꯒꯥꯔꯤ ꯃꯅꯨꯡꯗ ꯂꯩ꯫" "ꯐꯔꯦꯅꯦ, ꯑꯩ ꯊꯝꯂꯒꯦ ꯑꯗꯨꯗꯤ꯫" "ꯍꯣꯏ꯫" ꯐꯣꯟ ꯊꯝꯅꯈꯤꯕꯒ ꯄꯨꯟꯁꯤꯕꯁꯨ ꯂꯥꯏꯖꯥꯗ ꯍꯥꯏꯐꯦꯠ ꯌꯦꯡꯉꯤ꯫ ꯇꯥꯟꯖꯥꯗꯨꯗ ꯀꯣꯜ ꯂꯥꯛꯁꯜꯂꯤ꯫ ꯄꯨꯟꯁꯤꯕꯁꯨ ꯄꯥꯏꯈꯠꯂꯤ꯫ "ꯍꯜꯂꯣ, ꯃꯥꯝꯇꯣꯟ꯫ ꯍꯥꯎ, ꯅꯪ ꯌꯨꯝꯗ ꯍꯜꯂꯛꯀꯗꯕ ꯀꯌꯥꯝ ꯋꯥꯠꯂꯤꯒꯦ?" "ꯃꯥꯝꯇꯣꯟ, ꯑꯩ ꯍꯜꯂꯛꯑꯅꯤ, ꯒꯥꯔꯤ ꯀꯥꯔꯤ꯫" "ꯑꯗꯨꯗꯤ ꯂꯥꯛꯑꯣ, ꯅꯅꯦꯒ ꯑꯩꯒꯁꯨ ꯅꯣꯏꯗ ꯂꯥꯛꯄꯅꯤ꯫ ꯅꯪ ꯂꯥꯛꯄ ꯉꯥꯏꯔꯤꯕꯅꯤ꯫ ꯋꯥꯔꯤ ꯑꯃ ꯈꯟꯅꯗꯕ ꯌꯥꯗ꯭ꯔꯦ꯫" "ꯍꯣꯏ, ꯃꯥꯝꯇꯣꯟ꯫" ꯄꯨꯟꯁꯤꯕꯁꯨ ꯐꯣꯟꯗꯣ ꯊꯝꯂꯒ ꯒꯥꯔꯤꯗꯨ ꯊꯧꯗꯨꯅ ꯌꯨꯝꯗ ꯂꯥꯛꯂꯦ꯫ ꯑꯁꯣꯝꯗ ꯌꯨꯝꯗꯁꯨ ꯅꯣꯡꯗꯝꯒ ꯔꯤꯇꯨꯒ ꯂꯥꯛꯄꯗꯨꯗ ꯂꯦꯝꯕꯤꯍꯣꯏ ꯐꯝꯃꯤꯟꯅꯗꯨꯅ ꯋꯥꯔꯤ ꯋꯥꯇꯥꯏ ꯁꯥꯟꯅꯔꯤ꯫ ꯁꯥꯟꯅꯔꯤꯕ ꯋꯥꯔꯤꯗꯨꯁꯨ ꯄꯨꯟꯁꯤꯕꯒꯤ ꯅꯨꯄꯤ ꯊꯤꯕꯒꯤ ꯃꯇꯥꯡꯅꯤ꯫ ꯂꯦꯝꯕꯤꯅ ꯍꯥꯏꯔꯛꯏ, "ꯑꯩꯈꯣꯏ ꯍꯦꯟꯕꯅꯗꯤ ꯅꯨꯄꯤ ꯑꯃꯒ ꯍꯧꯖꯤꯛ ꯋꯥꯔꯤ ꯁꯥꯟꯅꯔꯤ ꯍꯥꯏꯒꯨꯝ ꯇꯧꯏ꯫" ꯔꯤꯇꯨꯗꯣ ꯌꯥꯝ ꯈꯪꯅꯤꯡꯅ ꯍꯪꯂꯛꯏ, "ꯀꯗꯥꯏꯗꯒꯤꯅꯣ ꯏꯅꯝꯃ? ꯃꯁꯛ ꯈꯪꯂꯗꯤ ꯍꯥꯏꯕ ꯆꯠꯂꯒ ꯂꯣꯏꯔꯦ꯫" ꯅꯣꯡꯗꯝꯁꯨ ꯍꯥꯏꯖꯤꯜꯂꯛꯏ, "ꯏꯆꯦ, ꯅꯆꯥꯅꯨꯄꯥꯁꯦ ꯑꯉꯥꯡ ꯅꯠꯇ꯭ꯔꯦ꯫ ꯅꯨꯄꯤ ꯑꯐꯕ ꯂꯩꯔꯒꯗꯤ ꯂꯨꯍꯣꯡꯅꯕ ꯇꯧꯁꯤ꯫ ꯍꯧꯖꯤꯛ ꯃꯇꯝꯁꯦ ꯃꯇꯝ ꯑꯃꯅꯤ꯫ ꯃꯇꯥꯡ ꯆꯥꯔꯤꯉꯩꯗ ꯀꯣꯏꯅꯕ ꯂꯩꯇ꯭ꯔꯗꯤ ꯍꯦꯛꯇꯅꯦ ꯐꯔꯛ ꯇꯥꯅꯩ꯫ ꯏꯪꯊꯝꯊꯥꯁꯤꯗ ꯏꯆꯦꯅ ꯂꯥꯏ ꯅꯤꯡꯉꯤꯕꯅꯤ ꯍꯥꯏꯗꯨꯅ ꯊꯛ ꯊꯛ ꯅꯤꯛꯄ ꯃꯈꯩ ꯂꯥꯏ ꯈꯨꯔꯨꯝꯕꯗꯣ, ꯑꯗꯨꯅ ꯍꯦꯟꯅ ꯑꯩꯈꯣꯏꯗꯤ ꯌꯦꯡꯕ ꯉꯝꯗꯦ꯫ ꯏꯃꯧꯗꯣ ꯂꯥꯛꯂꯕꯗꯤ ꯏꯃꯧꯗꯨꯅ ꯃꯍꯨꯠ ꯁꯤꯟꯒꯗꯧꯔꯤꯕꯅꯤ꯫" ꯂꯦꯝꯕꯤꯗꯣ ꯃꯧ ꯊꯤꯅꯤꯡꯕ ꯈꯪꯐꯥꯎ ꯐꯥꯎꯍꯜꯂꯤ꯫ ꯍꯥꯏꯒꯨꯝꯗꯅ ꯏꯪꯊꯝꯊꯥꯒꯤ ꯃꯝꯂꯤ ꯃꯝꯂꯤꯕ ꯂꯩꯆꯤꯜ ꯃꯔꯛꯇ ꯆꯟꯗꯟ ꯃꯆꯨꯒꯤ ꯁꯨꯠꯇꯨ ꯁꯦꯠꯂꯒ ꯑꯩꯒꯤ ꯏꯃꯧꯗꯨꯅ ꯁꯨꯃꯥꯡꯁꯤꯗ ꯂꯥꯏ ꯈꯨꯔꯨꯝꯂꯒ ꯂꯩꯔꯝꯕꯗꯨ ꯑꯣꯟꯊꯣꯛ ꯊꯨꯅ ꯌꯦꯡꯅꯤꯡꯈ꯭ꯔꯦꯗꯀꯣ ꯅꯈꯣꯏꯒꯤ ꯋꯥꯔꯤꯁꯤꯗꯤ꯫ ꯂꯦꯝꯕꯤꯒꯤ ꯃꯇꯧꯗꯨꯗ ꯔꯤꯇꯨꯒ ꯅꯣꯡꯗꯝꯒꯗꯣ ꯌꯦꯡꯅꯔꯒ ꯅꯣꯛꯏ꯫ ꯂꯦꯝꯕꯤꯁꯨ ꯃꯈꯥ ꯇꯥꯔꯛꯏ꯫ "ꯅꯨꯄꯤꯗꯨꯕꯨꯗꯤ ꯃꯇꯤꯛ ꯆꯥꯔꯦ, ꯏꯕꯨꯡꯉꯣꯒ ꯌꯦꯡꯅꯕꯗ ꯆꯥꯡ ꯇꯥꯗ꯭ꯔꯦ꯫ ꯑꯩꯈꯣꯏ ꯍꯣꯁꯄꯤꯇꯥꯜꯗ ꯄꯨꯕ ꯒꯥꯏꯅꯤꯒꯤ ꯗꯣꯛꯇꯔ ꯏꯔꯤꯛ ꯍꯥꯏꯕ꯭ꯔꯥ, ꯑꯗꯨꯗꯣ ꯑꯣꯏꯔ ꯃꯥꯜꯂꯦ꯫" ꯅꯣꯡꯗꯝꯕ ꯁꯠ ꯈꯨꯝꯂꯛꯏ, "ꯇꯥꯟ ꯆꯥꯔꯦ ꯏꯆꯦ, ꯏꯃꯨꯡꯁꯤꯒꯁꯨ ꯆꯥꯟꯅꯔꯦ꯫ ꯏꯕꯥꯏꯁꯨ, ꯅꯆꯥꯅꯨꯄꯥꯁꯨ, ꯏꯃꯧꯁꯨ ꯗꯣꯛꯇꯔ ꯉꯥꯛꯇ꯫ ꯄꯨꯟꯁꯤꯕꯒ ꯋꯥꯔꯤ ꯁꯥꯟꯅꯔꯒ ꯂꯨꯍꯣꯡꯅꯕ ꯍꯦꯛꯇ ꯇꯧꯁꯤ꯫" "ꯍꯣꯏ, ꯍꯣꯏ, ꯑꯩ ꯅꯕꯥꯏꯒ ꯍꯥꯟꯅ ꯋꯥꯔꯤ ꯁꯥꯟꯅꯈꯤꯒꯦ꯫ ꯑꯉꯥꯡ ꯃꯁꯦꯟꯁꯨ ꯌꯥꯅꯕꯅꯤꯅ ꯊꯨꯅ ꯍꯣꯡꯅꯕ ꯇꯧꯁꯤ꯫" ꯇꯥꯟꯖꯥꯗꯨꯗ ꯃꯄꯥꯟꯗ ꯒꯥꯔꯤ ꯊꯧꯖꯤꯜꯂꯛꯄꯒꯤ ꯃꯈꯣꯜ ꯇꯥꯕꯗꯨꯗ ꯁꯥꯟꯅꯔꯝꯕ ꯋꯥꯔꯤꯗꯣ ꯆꯞ ꯆꯞ ꯂꯦꯞꯄꯤ꯫ ꯂꯦꯝꯕꯤꯗꯣ ꯊꯣꯡꯂꯣꯝꯗ ꯍꯥꯏꯐꯦꯠ ꯌꯦꯡꯂꯒ, "ꯁꯅꯥ ꯂꯥꯛꯂꯦ꯫" ꯄꯨꯟꯁꯤꯕꯁꯨ ꯊꯨꯅ ꯆꯪꯂꯛꯏ꯫ ꯃꯌꯥꯝ ꯐꯝꯂꯤꯕ ꯀꯥꯗꯨꯗ ꯆꯪꯁꯤꯟꯗꯨꯅ ꯁꯣꯐꯥꯗꯨꯗ ꯐꯝꯃꯤ꯫ "ꯃꯥꯝꯇꯣꯟꯒ ꯏꯅꯦꯒ ꯂꯥꯛꯄ ꯀꯌꯥꯝ ꯀꯨꯏꯔꯒꯦ? ꯆꯥ ꯅꯨꯡꯒ ꯊꯛꯂꯕꯣ?" ꯅꯣꯡꯗꯝꯅ ꯈꯨꯝꯂꯛꯏ, "ꯉꯥꯏꯍꯥꯛ ꯑꯣꯏꯔꯦ꯫ ꯆꯥꯒ ꯉꯁꯥꯏꯅ ꯊꯛꯂꯦꯗ꯫" "ꯀꯔꯤ ꯋꯥꯔꯤ ꯈꯟꯅꯁꯦ ꯍꯥꯏꯕꯒꯤꯅꯣ, ꯃꯥꯝꯇꯣꯟ?" ꯔꯥꯖꯇꯣ ꯌꯨꯝꯗ ꯊꯣꯔꯛꯂꯦ꯫ ꯄꯨꯟꯁꯤꯕ ꯄꯤꯁꯨꯝ ꯑꯅꯤꯗꯨ ꯁꯨꯛꯆꯜꯂꯒ, "ꯀꯔꯤꯒꯤ ꯊꯣꯔꯛꯂꯤꯕ? ꯃꯥꯒꯤꯗꯣ ꯀꯌꯥ ꯆꯥꯟꯅꯒꯗꯕ ꯃꯥꯟꯗ꯭ꯔꯦ, ꯊꯤꯀꯥꯒꯨꯝꯕ ꯑꯣꯏꯅ ꯇꯧꯔꯒꯦ ꯍꯥꯏꯔꯤꯕ? ꯄꯩꯁꯥꯗꯨꯒ ꯌꯥꯝ ꯆꯪꯂꯒ ꯑꯗꯨꯃꯥꯏꯅ ꯍꯦꯛꯇ ꯌꯥꯕ꯭ꯔꯅꯦ, ꯃꯥꯝꯇꯣꯟ?" ꯔꯤꯇꯨꯅ ꯃꯔꯛ ꯊꯠꯅ ꯈꯨꯝꯂꯛ, "ꯄꯩꯁꯥ ꯆꯪꯉꯦ ꯍꯥꯏꯗꯨꯅ ꯍꯨꯟꯗꯣꯛꯄ ꯌꯥꯗꯕꯅꯤꯅ ꯇꯧꯔꯤꯁꯤꯅꯤ, ꯁꯅꯥ꯫ ꯈꯪꯗꯦ, ꯉꯥꯡꯅꯕ ꯌꯥꯝ ꯋꯥꯏꯗ ꯃꯁꯤ ꯑꯉꯥꯡꯁꯦ꯫" ꯔꯤꯇꯨ ꯃꯔꯛ ꯊꯠꯇꯨꯅ ꯈꯨꯝꯂꯛꯄꯅꯤ꯫ ꯄꯨꯟꯁꯤꯕꯗꯣ ꯈꯪꯁꯥꯎ ꯁꯥꯎꯅꯤꯡꯏ꯫ ꯋꯥ ꯂꯥꯟ ꯉꯥꯡꯗꯦ, ꯇꯨꯃꯤꯟꯅ ꯂꯩꯈ꯭ꯔꯦ꯫ ꯄꯨꯟꯁꯤꯕꯒꯤ ꯑꯁꯥꯎꯕ ꯃꯥꯏꯊꯣꯡꯗꯣ ꯃꯃꯥ ꯑꯣꯏꯔꯤꯕꯤ ꯂꯦꯝꯕꯤꯗꯤ ꯈꯪꯏ꯫ ꯃꯥꯅ ꯑꯣꯏꯅ ꯃꯈꯥ ꯁꯝꯊꯔꯛꯏ꯫ "ꯔꯥꯖꯁꯦ ꯈꯔꯗꯤ ꯍꯦꯟꯃꯜꯂꯕꯅꯤ꯫ ꯃꯉꯣꯟꯗ ꯆꯪꯂꯤꯕ ꯄꯩꯁꯥ ꯑꯁꯤ ꯀꯌꯥꯗꯤ ꯌꯥꯝꯂꯦ꯫ ꯑꯗꯨꯕꯨ ꯅꯈꯣꯏ ꯑꯅꯤꯅ ꯍꯥꯏꯅꯤꯡꯂꯤꯕꯁꯤ ꯀꯔꯤꯅꯣ?" ꯅꯣꯡꯗꯝꯅ ꯇꯞꯂꯞ ꯈꯨꯝꯂꯛꯏ꯫ "ꯃꯥꯅ ꯊꯤꯀꯥ ꯇꯧꯒꯦ ꯍꯥꯏꯔꯤꯁꯦ ꯄꯩꯁꯥ ꯈꯔꯗꯤ ꯆꯪꯒꯗꯕꯅꯤ ꯏꯆꯦ꯫ ꯑꯩꯉꯣꯟꯗ ꯂꯩꯔꯤꯗꯨꯁꯨ ꯌꯥꯝꯗ꯭ꯔꯕ꯫ ꯑꯗꯨꯗ ꯏꯕꯥꯏꯒ ꯄꯨꯟꯁꯤꯕꯒ ꯇꯥꯟꯅꯔꯒ ꯂꯥꯈ 5 ꯈꯛꯇ ꯇꯥꯡ 10 ꯅꯪꯅꯕ ꯄꯤꯔꯛꯑꯣ ꯍꯥꯏꯒꯦ ꯂꯥꯛꯂꯤꯕꯅꯤ꯫ ꯍꯟꯗꯛꯇꯤ ꯌꯥꯝ ꯊꯨꯅ ꯄꯤꯔꯛꯅꯕ ꯍꯣꯠꯅꯒꯦ꯫ ꯕꯤꯜ ꯐꯪꯕ ꯉꯥꯏꯗ꯭ꯔꯕꯁꯨ ꯃꯔꯨꯞ ꯐꯪꯒꯗꯕ ꯑꯃ ꯂꯩ꯫ ꯐꯪꯕꯒ ꯍꯦꯛꯇ ꯄꯤꯔꯛꯀꯦ꯫" ꯂꯦꯝꯕꯤꯗꯨ ꯇꯨꯃꯤꯟꯅ ꯂꯩꯈ꯭ꯔꯦ꯫ ꯄꯥꯡꯒꯟ ꯊꯣꯛꯅ ꯌꯥꯎꯁꯤꯜꯂꯨꯕ ꯉꯝꯗ꯭ꯔꯦ꯫ ꯃꯃꯥꯡ ꯃꯃꯥꯡꯗꯒꯤ ꯃꯥꯒꯤ ꯃꯄꯥꯝꯗ ꯃꯇꯦꯡ ꯇꯧꯔꯛꯂꯤꯕꯁꯦ ꯑꯁꯨꯛꯀꯤ ꯃꯇꯤꯛ ꯌꯥꯝꯈ꯭ꯔꯦ꯫ ꯄꯨꯟꯁꯤꯕꯗꯤ ꯍꯦꯟꯅ ꯁꯥꯎꯅꯤꯡꯕ ꯍꯥꯏꯕꯗꯨ ꯑꯣꯏꯔꯦ꯫ ꯃꯥꯁꯨ ꯇꯨꯃꯤꯟ ꯂꯩ, ꯍꯣꯏ ꯃꯥꯏ ꯍꯥꯏꯗꯦ꯫ ꯑꯅꯤꯗꯨꯅ ꯇꯨꯃꯤꯟꯅ ꯂꯩꯕꯗꯨꯗ ꯔꯤꯇꯨꯒ ꯅꯣꯡꯗꯝꯒꯗꯣ ꯈꯪꯌꯦꯡ ꯌꯦꯡꯅꯩ꯫ ꯔꯤꯇꯨꯗꯨ ꯃꯤꯠ ꯀꯨꯞꯄꯤ, ꯍꯥꯏꯖꯤꯜꯂꯨ ꯍꯥꯏꯕꯒꯨꯝ꯫ ꯏꯀꯥꯏ ꯈꯪꯗꯕꯒꯤ ꯍꯧꯅꯕ ꯅꯣꯡꯗꯝꯁꯨ ꯄꯨꯟꯁꯤꯕꯗ ꯑꯣꯟꯁꯤꯜꯂꯛꯏ꯫ "ꯄꯨꯟꯁꯤꯕ, ꯀꯃꯥꯏꯅ ꯇꯧꯁꯤꯒꯦ? ꯑꯩꯁꯨ ꯎꯄꯥꯏ ꯑꯃ ꯂꯩꯇꯗꯅ ꯇꯧꯕꯅꯤ꯫" ꯄꯨꯟꯁꯤꯕ ꯈꯣꯟꯖꯦꯜꯗꯣ ꯏꯇꯞ ꯇꯞꯅ, "ꯃꯥꯝꯇꯣꯟ, ꯇꯁꯦꯡꯅ ꯍꯥꯏꯔꯕꯗ ꯂꯥꯈ 5ꯗꯨꯗꯤ ꯉꯝꯂꯣꯏ꯫ ꯕꯕꯥꯒ ꯑꯝꯇ ꯇꯥꯟꯅꯔꯛꯈꯤꯒꯦ, ꯑꯗꯨꯒ ꯑꯔꯩꯕ ꯈꯔ ꯄꯤꯔꯛꯀꯦ꯫ ꯁꯤꯡꯂꯛꯇ꯭ꯔꯁꯨ ꯌꯥꯔꯦ, ꯑꯉꯝꯕ ꯈꯔ ꯃꯇꯦꯡ ꯇꯧꯔꯛꯑꯒꯦ꯫" ꯅꯣꯡꯗꯝꯗꯣ ꯄꯦꯠꯊꯔꯛꯏ꯫ "ꯍꯧꯖꯤꯛ ꯑꯩꯈꯣꯏꯅ ꯄꯩꯁꯥ ꯊꯤꯐꯝ ꯈꯪꯗꯦ, ꯌꯥꯅꯕ ꯑꯝꯇ ꯁꯤꯟꯅꯔꯣ꯫ ꯂꯥꯈ 5ꯕꯨ ꯅꯣꯏꯗꯗꯤ ꯀꯩꯁꯨ ꯂꯩꯕ ꯄꯩꯁꯥ ꯅꯠꯇꯦ꯫" ꯄꯨꯟꯁꯤꯕꯗꯣ ꯅꯣꯛꯅꯤꯡꯗꯅ ꯅꯣꯛꯂꯛꯏ꯫ "ꯃꯥꯝꯇꯣꯟ, ꯍꯟꯗꯛꯇꯤ ꯌꯥꯗ꯭ꯔꯦ꯫ ꯍꯣꯁꯄꯤꯇꯥꯜꯗ ꯗꯤꯃꯥꯟ ꯂꯥꯛꯄꯒꯤ ꯄꯩꯁꯥ ꯄꯤꯈꯤꯕꯗꯁꯨ ꯉꯥꯏꯔꯤ꯫ ꯃꯥꯝꯇꯣꯟꯁꯨ ꯈꯪꯂꯤꯕꯗꯨꯅꯤ꯫ ꯐ꯭ꯂꯣꯔ ꯑꯃ ꯍꯥꯞꯀꯠꯂꯤꯕꯗꯨꯁꯨ ꯄꯩꯁꯥꯅꯤ꯫ ꯑꯩꯈꯣꯏꯒꯤ ꯍꯣꯁꯄꯤꯇꯥꯜꯁꯤꯗꯤ ꯃꯌꯥꯝꯒ ꯃꯥꯟꯅꯕꯁꯨ ꯅꯠꯇꯦ, ꯑꯌꯥꯝꯕ ꯐ꯭ꯔꯤ ꯉꯥꯛꯇꯅꯤ꯫" ꯄꯨꯟꯁꯤꯕꯅ ꯁꯥꯎꯅꯤꯡꯕ ꯃꯇꯧꯗꯨꯗ ꯂꯦꯝꯕꯤꯗꯣ ꯏꯇꯞ ꯇꯞꯅ ꯈꯨꯝꯂꯛꯏ꯫ "ꯅꯣꯡꯗꯝ, ꯁꯅꯥꯅ ꯍꯥꯏꯔꯤꯁꯤ ꯆꯨꯝꯃꯤ꯫ ꯅꯕꯥꯏ ꯂꯥꯛꯑꯒ ꯈꯔ ꯄꯤꯔꯛꯀꯦ꯫ ꯍꯧꯖꯤꯛ ꯄꯩꯁꯥꯒꯤ ꯗꯔꯀꯥꯔ ꯌꯥꯝ ꯑꯣꯏꯔꯤꯕꯅꯤ ꯑꯩꯈꯣꯏꯒꯤꯁꯨ꯫" ꯅꯣꯡꯗꯝ ꯈꯣꯏꯁꯥꯎꯅꯅ ꯄꯨꯛ ꯍꯧꯒꯠꯂꯤ꯫ "ꯈꯪꯗꯦ, ꯑꯩ ꯃꯊꯥ ꯌꯥꯝ ꯁꯥꯏ꯫ ꯏꯆꯦ ꯑꯣꯏꯅ ꯈꯔ ꯐꯅꯕ ꯁꯤꯜꯂꯛꯎ꯫ ꯔꯤꯇꯨꯒꯤ ꯃꯄꯥꯝꯗꯁꯨ ꯆꯠꯀꯗꯕꯅꯤ꯫ ꯆꯠꯂꯒꯦ꯫ ꯔꯤꯇꯨ, ꯆꯠꯅꯕ ꯇꯧꯁꯤ, ꯊꯦꯡꯈ꯭ꯔꯦ꯫" ꯔꯤꯇꯨꯁꯨ ꯍꯧꯒꯠꯂꯤ꯫ "ꯏꯅꯝꯃ, ꯑꯩꯈꯣꯏ ꯑꯃꯨꯛ ꯆꯠꯂꯨꯈꯤꯒꯦ꯫ ꯁꯅꯥ, ꯆꯠꯂꯨꯈꯤꯒꯦꯀꯣ꯫" "ꯍꯣꯏꯅꯦꯅꯦ꯫" ꯅꯣꯡꯗꯝꯒ ꯔꯤꯇꯨꯒꯗꯣ ꯆꯠꯈ꯭ꯔꯦ꯫ ꯄꯨꯟꯁꯤꯕꯗꯣ ꯈꯣꯏꯁꯥꯎꯅꯅ, "ꯃꯥꯝꯇꯣꯟ ꯍꯣꯏꯁꯨ ꯈꯔꯗꯤ ꯍꯦꯟꯃꯜꯂꯕꯅꯤ꯫ ꯏꯃꯥ, ꯑꯩ ꯉꯁꯤꯗꯤ ꯌꯥꯝꯅ ꯁꯥꯎꯅꯤꯡꯉꯤ꯫ ꯃꯣꯏꯁꯤꯅꯦ ꯎꯄꯥꯏ ꯂꯩꯇꯗꯅ ꯂꯥꯛꯂꯤꯕꯅꯤ꯫" "ꯎꯄꯥꯏ ꯂꯩꯇꯕ ꯍꯥꯏꯗꯤ ꯏꯃꯥ, ꯃꯥꯝꯇꯣꯟ ꯍꯣꯏꯒꯤꯁꯤꯗꯤ ꯈꯔ ꯈꯤꯠ ꯍꯦꯟꯃꯟꯈ꯭ꯔꯦꯗ꯫ ꯏꯃꯨꯡ ꯃꯅꯨꯡ ꯍꯥꯏꯁꯤꯗꯤ ꯌꯦꯡꯅꯒꯗꯕꯅꯤ꯫ ꯑꯗꯨꯕꯨ ꯃꯣꯏꯒꯤꯁꯤꯗꯤ ꯀꯥ ꯑꯃ ꯍꯦꯟꯃꯜꯂꯤ꯫ ꯕꯕꯥ ꯐꯕꯒꯤ ꯅꯠꯇ꯭ꯔꯣ ꯉꯁꯤ ꯐꯥꯎꯕ ꯃꯅꯥ ꯃꯅꯤꯜ ꯅꯥꯏꯗ꯭ꯔꯤꯕꯁꯦ? ꯑꯅꯥ ꯑꯌꯦꯛꯀꯤꯅꯤ ꯍꯥꯏꯌꯨ, ꯑꯗꯨꯁꯨ ꯅꯠꯇꯦ꯫ ꯅꯤꯁꯥ ꯆꯥꯕ ꯃꯆꯥꯅꯨꯄꯥꯗꯨꯒꯤ ꯅꯃꯥꯗ ꯀꯌꯥꯗꯤ ꯌꯥꯝꯂꯒꯦ? ꯑꯩꯅꯗꯤ ꯑꯣꯏꯔꯣꯏ ꯍꯥꯏꯗ꯭ꯔꯣ? ꯃꯥꯒꯨꯝꯕ ꯃꯀꯣꯛ ꯁꯟꯊꯤ ꯌꯥꯟꯕꯗꯨꯅ ꯑꯦꯛꯖꯥꯝ ꯊꯥꯗꯣꯔꯤꯕꯅꯤ ꯀꯥꯏꯅ꯫ ꯑꯔꯦꯝꯕꯗ ꯄꯩꯁꯥ ꯇꯤꯡꯅꯕ꯫ ꯂꯥꯏꯔꯤꯛꯀ ꯆꯥꯒ ꯇꯣꯠꯂꯒ ꯆꯥꯕ ꯃꯤꯐꯥꯎ ꯑꯣꯏꯗꯕꯁꯨ ꯂꯩ꯫ ꯐꯔꯦꯅꯦ, ꯄꯨꯝꯅꯃꯛꯇꯣ ꯇꯣꯛꯈ꯭ꯔꯣ꯫ ꯊꯥꯡꯉꯩ ꯁꯦꯡꯅ ꯒ꯭ꯌꯥꯟ ꯇꯥꯅ ꯃꯥꯒꯤ ꯑꯄꯥꯝꯕꯗ ꯃꯇꯦꯡ ꯄꯥꯡꯕꯤꯌꯨ ꯍꯥꯏꯗꯨꯅ ꯃꯥ ꯂꯥꯛꯑꯒ ꯍꯥꯏꯕ ꯀꯩꯗꯧꯒꯦ? ꯑꯗꯨꯁꯨ ꯉꯝꯂꯣꯏꯅꯦ, ꯃꯔꯝ ꯆꯠꯇꯨ ꯆꯨꯝꯗꯕꯅꯤꯅ꯫ ꯑꯁꯦꯡꯕꯒꯤ ꯅꯤꯁꯥꯒ ꯆꯥꯔꯕꯣ ꯑꯩꯈꯣꯏ ꯔꯥꯖꯁꯤꯕꯣ? ꯆꯥꯕꯅꯦ꯫ ꯑꯩꯅ ꯍꯥꯏꯔꯁꯨ ꯃꯥꯝꯇꯣꯟ ꯍꯣꯏꯅ ꯊꯥꯖꯗꯕꯅꯤ꯫ ꯃꯆꯥ ꯌꯥꯝ ꯀꯟꯈꯠꯂꯤ꯫ ꯒ꯭ꯌꯥꯟ ꯇꯥꯗꯕ ꯃꯥꯒꯤꯗꯤ ꯑꯩ ꯂꯨꯄꯥ ꯑꯃꯐꯥꯎ ꯃꯇꯦꯡ ꯇꯧꯅꯤꯡꯗꯦ꯫ ꯏꯃꯥ, ꯂꯤꯟꯊꯣꯏꯗꯣ ꯑꯩꯈꯣꯏꯗ ꯊꯝꯂꯁꯤ꯫ ꯃꯥ ꯁꯦꯝꯕꯤꯔꯁꯤ꯫ ꯂꯤꯟꯊꯣꯏꯅ ꯒ꯭ꯌꯥꯟ ꯇꯥꯏ꯫ ꯁꯥꯎꯔꯞ ꯍꯥꯏꯔꯝꯂꯒ ꯄꯨꯀꯛ ꯑꯣꯜꯂꯒ ꯆꯠꯈ꯭ꯔꯦ꯫ ꯂꯦꯝꯕꯤꯗꯣ ꯇꯨꯃꯤꯟꯅ ꯐꯝꯗꯨꯅ ꯂꯩꯍꯧꯏ꯫ ꯈꯔꯗꯤꯅꯤ ꯍꯦꯟꯃꯜꯂꯕꯅꯤ ꯑꯩꯒꯤ ꯏꯄ꯭ꯋꯥ ꯅꯨꯄꯥꯁꯦ꯫ ꯅꯣꯡꯃꯇ ꯑꯁꯨꯝꯅ ꯁꯥꯎꯗꯕ ꯏꯆꯥꯅꯤ꯫ ꯉꯁꯤꯗꯤ ꯈꯣꯟ ꯀꯟꯅ ꯍꯥꯏꯔꯝꯃꯦꯗꯅ ꯁꯦ꯫ ꯅꯨꯡꯊꯤꯜꯒꯤ ꯄꯨꯡ 4ꯃꯨꯛ ꯇꯥꯕ ꯑꯗꯨꯋꯥꯏꯗ ꯃꯆꯤꯟ ꯃꯧꯄ꯭ꯋꯥꯗꯣ ꯍꯣꯁꯄꯤꯇꯥꯜꯗꯒꯤ ꯍꯜꯂꯛꯏ꯫ ꯂꯩꯁꯦꯝꯕꯗꯣ ꯉꯁꯤꯗꯤ ꯈꯔ ꯉꯟꯅ ꯍꯜꯂꯛꯂꯕꯅꯤ꯫ ꯐꯣꯟꯗꯣ ꯉꯁꯥꯏ ꯃꯈꯩ ꯂꯥꯏꯖꯅ ꯄꯥꯏꯕꯅꯤ꯫ ꯂꯤꯡꯖꯦꯜꯅ ꯇꯦꯛꯁ ꯊꯥꯔꯛꯈꯤꯕꯗꯣ ꯈꯪꯅꯤꯡ ꯅꯤꯡꯁꯤꯡꯂꯛꯄꯗꯒꯤ ꯌꯨꯝ ꯌꯧꯕꯒ ꯐꯣꯟꯗꯣ ꯃꯕꯨꯡꯗ ꯄꯤꯈ꯭ꯔꯦ꯫ ꯂꯩꯁꯦꯝꯕꯁꯨ ꯂꯤꯡꯖꯦꯜꯒꯤ ꯃꯦꯁꯦꯖꯇꯣ ꯄꯥꯔꯒ ꯋꯥꯈꯜꯗꯁꯨ ꯈꯜꯂꯤ, "ꯀꯔꯤ ꯑꯃꯨꯛ ꯇꯧꯔꯕꯖꯥꯠꯅꯣ ꯁꯤꯅ?" ꯃꯆꯤꯟꯗ ꯃꯨꯔꯨꯝ ꯃꯨꯔꯨꯝ ꯁꯣꯜꯂꯒ ꯀꯣꯜ ꯇꯧꯁꯤꯜꯂꯤ꯫ ꯂꯤꯡꯖꯦꯜꯁꯨ ꯄꯥꯏꯈꯠꯂꯛꯏ꯫ "ꯍꯜꯂꯣ, ꯇꯥꯆꯧ꯫" ꯐꯣꯟꯁꯦ ꯅꯥꯎꯕꯤꯅ ꯄꯥꯏꯔꯨꯕꯅꯤ꯫ "ꯀꯔꯤ ꯋꯥꯔꯤ ꯑꯔꯨꯕꯅꯣ?" "ꯌꯥꯝ ꯂꯨꯕ ꯋꯥꯔꯤꯅꯤ꯫" "ꯇꯟꯕꯨ ꯇꯜꯂꯦꯗ, ꯋꯥꯔꯤ ꯑꯔꯨꯕ ꯁꯥꯟꯅꯒꯗꯕ꯫ ꯇꯥꯅꯤꯡꯗ꯭ꯔꯦ꯫ ꯅꯨꯡꯉꯥꯏ ꯅꯨꯡꯉꯥꯏꯕ ꯁꯥꯟꯅꯔꯗꯤ ꯐꯩꯗꯅ꯫" ꯐꯥꯒꯤ ꯇꯥꯊꯣꯔꯛꯏ ꯂꯩꯁꯦꯝꯕꯗꯣ꯫ ꯂꯤꯡꯖꯦꯜꯗꯣ ꯅꯍꯥꯟ ꯃꯈꯩꯒ ꯃꯥꯟꯅꯗꯦ꯫ ꯈꯣꯟꯖꯦꯜꯗꯣ ꯏꯇꯞ ꯇꯞꯅ ꯍꯥꯏꯔꯛꯏ꯫ "ꯑꯩ ꯃꯊꯥ ꯌꯥꯝ ꯁꯥꯔꯤꯖꯥꯠꯅꯤꯀꯣ, ꯀꯥꯔꯟ ꯇꯧꯔꯛꯀꯅꯨ꯫ ꯍꯧꯖꯤꯛ ꯉꯥꯏꯍꯥꯛ ꯎꯅꯁꯤ, ꯐꯣꯟꯗ ꯁꯥꯟꯅꯕꯁꯨ ꯅꯨꯡꯉꯥꯏꯇꯦ꯫" ꯍꯟꯗꯛꯇꯤ ꯂꯩꯁꯦꯝꯕꯁꯨ ꯒ꯭ꯌꯥꯟ ꯇꯥꯅ ꯈꯨꯝꯂꯛꯏ꯫ "ꯑꯩ ꯍꯜꯂꯛꯄꯗ ꯉꯥꯏꯔꯤ꯫ ꯉꯁꯤꯗꯤ ꯋꯥꯁꯨ ꯋꯥꯏ꯫ ꯁꯨꯝ ꯍꯥꯏꯔꯛꯎ, ꯀꯌꯥꯃꯨꯛ ꯂꯨꯕ ꯋꯥꯔꯤꯅꯣ?" "ꯑꯩꯈꯣꯏ ꯃꯥꯗꯣ ꯂꯥꯁ ꯁ꯭ꯇꯦꯖ ꯑꯣꯏꯔꯝꯃꯤ꯫" ꯂꯩꯁꯦꯝꯕꯗꯣ ꯄꯤꯁꯨꯝ ꯑꯅꯤꯗꯣ ꯈꯪꯆꯤꯛ ꯁꯨꯛꯆꯜꯂꯤ꯫ "ꯑꯣ, ꯗꯣꯛꯇꯔꯅꯕꯨ ꯀꯩ ꯍꯥꯏꯔꯤꯒꯦ?" "ꯊꯦꯔꯥꯄꯤ ꯇꯧꯁꯦ ꯍꯥꯏ, ꯑꯗꯨꯕꯨ ꯀꯨꯏꯒꯗꯕ ꯃꯥꯟꯗ꯭ꯔꯦ ꯍꯥꯏꯔꯛꯏ꯫" ꯂꯩꯁꯦꯝꯕꯗꯣ ꯃꯥꯒꯤ ꯑꯋꯥꯕ ꯃꯥꯌꯣꯛꯅꯔꯤꯉꯩ ꯅꯣꯡꯃꯇ ꯐꯖꯅ ꯍꯪꯈꯤꯗꯦ꯫ ꯂꯤꯡꯖꯦꯜꯒꯤ ꯋꯥꯈꯜ ꯆꯥꯎꯊꯣꯛꯅꯕ ꯊꯦꯝꯖꯤꯟꯕꯤꯔꯝꯃꯤ꯫ "ꯊꯦꯔꯥꯄꯤ ꯇꯧꯔꯒ ꯑꯗꯨꯝ ꯐꯅꯤꯗ, ꯅꯪꯅ ꯄꯪꯈꯟ ꯈꯟꯖꯤꯟꯒꯅꯨ꯫ ꯑꯩ ꯍꯣꯔꯦꯟ ꯅꯥꯎꯕꯤꯒ ꯂꯥꯛꯀꯦ꯫" "ꯏꯃꯥꯅ ꯃꯁꯥ ꯀꯜꯂꯤꯉꯩꯁꯤꯗ ꯑꯩ ꯂꯨꯍꯣꯡꯂꯁꯦ ꯍꯥꯏꯅꯔꯦ, ꯇꯥꯆꯧ꯫" ꯍꯟꯗꯛꯇꯤ ꯂꯩꯁꯦꯝꯕꯗꯣ ꯄꯥꯎꯈꯨꯝ ꯄꯤꯕ ꯉꯝꯗꯦ꯫ ꯂꯩꯁꯦꯝꯕꯗꯣ ꯇꯨꯃꯤꯟ ꯂꯩꯈ꯭ꯔꯦ꯫ "ꯑꯩꯒꯤ ꯈꯪꯅ ꯆꯥꯟꯅꯕ ꯃꯤ ꯂꯩꯔꯗꯤ ꯍꯥꯏꯕ ꯆꯪꯍꯜꯂꯣ꯫ ꯂꯩꯇ꯭ꯔꯒꯅ ꯏꯅꯝꯃꯍꯣꯏꯒꯤ ꯃꯅꯦꯒꯤ ꯃꯆꯥꯅꯨꯄꯥ ꯑꯃꯗ ꯊꯥꯖꯅꯕꯒꯤ ꯋꯥꯔꯤ ꯇꯧꯔꯝꯃꯤ꯫" ꯑꯗꯨꯐꯥꯎ ꯇꯨꯃꯤꯟ ꯂꯩ꯫ ꯃꯇꯥꯡꯗꯨꯗ ꯂꯤꯡꯖꯦꯜꯒꯤꯗꯃꯛ ꯄꯥꯡꯒꯟ ꯊꯣꯛꯅ, "ꯅꯪꯒꯤꯗꯃꯛ ꯑꯩ ꯂꯩꯔꯤꯕꯁꯤꯗꯤ ꯀꯔꯤꯁꯨ ꯋꯥꯒꯅꯨ" ꯍꯥꯏꯗꯨꯅ ꯈꯨꯝꯕ ꯉꯝꯗꯦ꯫ ꯇꯨꯃꯤꯟ ꯂꯩꯕꯗꯣ ꯂꯤꯡꯖꯦꯜꯁꯨ ꯃꯊ꯭ꯋꯥꯏ ꯍꯦꯟꯅ ꯅꯨꯡꯉꯥꯏꯇ꯭ꯔꯦ꯫ "ꯇꯥꯆꯧ, ꯑꯩꯁꯦ ꯃꯇꯥꯡ ꯈꯪꯗꯕꯤꯗꯤ ꯇꯥꯔꯦ꯫ ꯇꯥꯆꯧꯒꯤ ꯑꯣꯏꯔꯤꯕ ꯐꯤꯕꯝꯗꯨꯁꯨ ꯈꯪꯉꯤ꯫ ꯑꯗꯨꯕꯨ ꯑꯩꯅ ꯂꯩꯊꯣꯛꯇꯨꯅ ꯆꯦꯟꯕ ꯌꯥꯕ ꯅꯠꯇꯕꯅꯤꯅ ꯑꯩꯈꯣꯏꯅ ꯀꯔꯤ ꯇꯧꯁꯤꯒꯦ?" "ꯑꯩ ꯍꯥꯏꯐꯝ ꯈꯪꯗꯦ ꯂꯤꯡꯖꯦꯜ꯫ ꯅꯪꯒꯤ ꯋꯥꯔꯤꯁꯦ ꯌꯥꯝꯅ ꯂꯨꯔꯤ꯫ ꯍꯧꯖꯤꯛ ꯑꯩꯈꯣꯏ ꯏꯃꯨꯡꯗ ꯑꯣꯏꯔꯤꯕ ꯐꯤꯕꯝꯁꯦ ꯅꯪ ꯈꯪꯂꯤꯕꯗꯨꯅꯤ꯫ ꯅꯪ ꯃꯨꯟꯅ ꯈꯜꯂꯨ꯫ ꯅꯨꯡꯁꯤꯕꯅ ꯄꯨꯛ ꯊꯟꯕ ꯉꯝꯂꯣꯏ꯫" "ꯑꯗꯨꯗꯤ ꯑꯩ ꯌꯨꯝꯗ ꯀꯃꯥꯏꯅ ꯈꯨꯝꯗꯣꯏꯅꯣ? ꯑꯩ ꯃꯨꯟꯅ ꯈꯜꯂꯒꯅꯤ ꯇꯥꯆꯧꯗ ꯍꯥꯏꯔꯛꯏꯕꯁꯦ꯫" "ꯅꯪꯅ ꯐꯒꯗꯕ ꯃꯑꯣꯡꯗ ꯈꯨꯝꯃꯨ꯫" ꯂꯤꯡꯖꯦꯜ ꯃꯈꯥ ꯇꯥꯔꯛꯈꯤꯗ꯭ꯔꯦ꯫ ꯀꯤꯛ ꯀꯤꯛ ꯀꯞꯄꯤ꯫ ꯂꯩꯁꯦꯝꯕꯁꯨ ꯇꯨꯃꯤꯟꯅ ꯂꯩ꯫ "ꯇꯥꯆꯧ, ꯑꯩꯈꯣꯏꯒꯤ ꯃꯩ ꯂꯣꯏꯈ꯭ꯔ ꯃꯥꯜꯂꯦ꯫" ꯊꯣꯡꯖꯤꯟꯗꯨꯗ ꯂꯦꯞꯄꯒ ꯂꯥꯏꯖꯅ ꯍꯥꯏꯔꯛꯄꯅꯤ꯫ ꯂꯩꯁꯦꯝꯕꯗꯣ ꯒ꯭ꯌꯥꯟ ꯈꯪꯇꯥ ꯇꯥꯏ꯫ ꯒ꯭ꯌꯥꯟ ꯇꯥꯔꯛꯄꯗ ꯀꯥꯗꯣ ꯄꯨꯝꯃꯝ ꯃꯝꯗꯨꯅ ꯂꯩꯔꯝꯃꯤ꯫ ꯂꯤꯡꯖꯦꯜꯗꯣ ꯐꯣꯟ ꯀꯛꯊꯠꯈ꯭ꯔꯦ꯫ ꯐꯣꯟ ꯃꯩ ꯉꯥꯜꯂꯛꯄꯗꯨꯗ ꯋꯥꯔꯤ ꯁꯥꯟꯅꯔꯤꯕꯣꯏ ꯈꯟꯗꯨꯅ ꯂꯥꯏꯖꯁꯨ ꯃꯥꯏ ꯂꯩꯊꯣꯛꯇꯨꯅ ꯊꯣꯛꯈ꯭ꯔꯦ꯫ ꯂꯩꯁꯦꯝꯕꯁꯨ ꯐꯣꯟꯗꯣ ꯅꯥꯀꯟꯗ ꯊꯝꯂꯒ, "ꯄꯨꯝꯃꯝ ꯃꯝꯂꯕꯣ ꯅꯥꯎꯕꯤ?" "ꯃꯝꯂꯦ꯫" "ꯑꯩꯉꯣꯟꯗ ꯂꯩꯔꯤꯁꯤꯅꯗꯤ ꯁꯨꯗ꯭ꯔꯦ꯫ ꯍꯣꯔꯦꯟ ꯏꯃꯥꯍꯣꯏ ꯂꯥꯛꯑꯒ ꯍꯥꯞꯄꯁꯤ꯫" "ꯍꯣꯏ꯫" "ꯑꯩ ꯀꯦꯟꯗꯜ ꯂꯩꯔꯨꯒꯦ꯫ ꯏꯃꯥꯍꯣꯏꯁꯦ ꯉꯁꯤꯗꯤ ꯊꯦꯡꯉꯤꯗ꯫" "ꯑꯗꯨꯅꯤ, ꯀꯩꯗꯧꯔꯕꯅꯣ ꯈꯪꯗꯦ꯫" ꯂꯩꯁꯦꯝꯕꯁꯨ ꯀꯥꯗꯒꯤ ꯊꯣꯔꯛꯏ꯫ "ꯁꯦ, ꯐꯣꯟꯁꯦ ꯃꯩ ꯊꯥꯜꯂꯒ ꯂꯩꯔꯝꯃꯨ꯫ ꯑꯩ ꯀꯦꯟꯗꯜ ꯂꯩꯔꯨꯒꯦ꯫" ꯂꯥꯏꯖꯁꯨ ꯐꯣꯟꯗꯨ ꯂꯧꯏ꯫ ꯂꯩꯁꯦꯝꯕꯗꯣ ꯆꯠꯈ꯭ꯔꯦ꯫ ꯂꯥꯏꯖꯁꯨ ꯋꯥꯆꯦꯞꯇ ꯆꯪꯂꯒ ꯁ꯭ꯇꯦꯇꯁ ꯌꯦꯡꯉꯤ꯫ ꯂꯤꯡꯖꯦꯜꯒꯤ ꯁ꯭ꯇꯦꯇꯁ ꯃꯌꯥꯝ ꯊꯝꯂꯝꯃꯤ꯫ ꯆꯪꯁꯤꯟꯗꯨꯅ ꯌꯦꯡꯉꯤ꯫ ꯅꯤꯡꯕ ꯀꯥꯏꯕꯒꯤ ꯏꯁꯩ ꯉꯥꯛꯇ ꯑꯣꯏꯔꯦ꯫ ꯂꯥꯏꯖꯗꯤ ꯈꯪꯖꯗꯕꯅꯤꯅ ꯁ꯭ꯇꯦꯇꯁꯇꯨ ꯌꯦꯡꯂꯒ ꯅꯣꯛꯃꯤ ꯅꯣꯛꯃꯤ, "ꯑꯅꯤꯁꯤ ꯁꯥꯎꯅꯔꯤ ꯃꯥꯜꯂꯦ꯫ ꯁꯦꯠ ꯁꯣꯡꯅ ꯋꯥꯏ ꯆꯥꯏꯔꯦ꯫" ꯁ꯭ꯇꯦꯇꯁꯁꯨ ꯌꯦꯡꯈ꯭ꯔꯦ ꯈꯪꯕꯒꯤ ꯁꯣꯝꯗ ꯂꯤꯡꯖꯦꯜꯁꯨ ꯃꯦꯁꯦꯖ ꯊꯥꯖꯤꯜꯂꯛꯏ꯫ "ꯇꯥꯆꯧ, ꯅꯪ ꯅꯨꯄꯥ ꯊꯣꯛꯑꯣ꯫ ꯑꯩ ꯏꯃꯥꯍꯣꯏꯗ ꯇꯥꯆꯧꯒ ꯃꯔꯤ ꯂꯩꯅꯩ ꯍꯥꯏꯈ꯭ꯔꯒꯦ꯫ ꯑꯩ ꯇꯥꯆꯧꯒ ꯀꯥꯏꯅꯕ ꯉꯝꯂꯣꯏ꯫" ꯃꯦꯁꯦꯖꯇꯣ ꯄꯥꯔꯒ ꯂꯥꯏꯖꯁꯨ ꯈꯟꯖꯥꯅꯩ꯫ "ꯀꯩꯗꯧꯔꯖꯥꯠꯅꯣ ꯃꯣꯏꯒꯤꯁꯤꯕꯣ? ꯋꯥꯔꯤ ꯑꯃꯗꯤ ꯂꯩꯕ ꯃꯥꯜꯂꯤ꯫" ꯇꯟꯖꯥꯗꯨꯗ ꯔꯟꯕꯤꯔꯒꯤ ꯀꯣꯜ ꯂꯥꯛꯁꯜꯂꯤ꯫ ꯂꯥꯏꯖꯁꯨ ꯄꯥꯏꯁꯤꯔꯥ ꯄꯥꯏꯔꯣꯏꯁꯤꯔꯥ ꯈꯟꯖꯥꯟꯅꯗꯨꯅ ꯌꯦꯡꯂꯤꯉꯩ ꯑꯃꯨꯛꯀꯁꯨ ꯈꯤꯡꯖꯤꯜꯂꯛꯏ꯫ "ꯅꯥꯎꯕꯤ, ꯐꯣꯟ ꯂꯥꯛꯏꯕꯗꯣ ꯄꯥꯏꯌꯨꯅꯦ꯫" "ꯗꯥ ꯔꯟꯕꯤꯔꯅꯦ, ꯑꯩ ꯄꯥꯏꯕ ꯇꯜꯂꯦꯕ꯫" "ꯑꯁ, ꯃꯁꯤꯗꯤ ꯀꯣꯛ ꯄꯥꯏꯒꯦ ꯍꯥꯏꯗꯦ꯫ ꯁꯦ, ꯀꯦꯟꯗꯜꯁꯦ ꯑꯝꯇ ꯆꯨꯈꯠꯂꯨꯁꯦ꯫" ꯂꯥꯏꯖ ꯀꯦꯟꯗꯜꯗꯨ ꯄꯨꯔꯒ ꯏꯃꯨꯡꯗ ꯆꯪꯈ꯭ꯔꯦ꯫ ꯂꯩꯁꯦꯝꯕꯁꯨ ꯐꯣꯟꯗꯣ ꯄꯥꯏꯈꯠꯂꯒ ꯃꯥꯒꯤ ꯀꯥꯗ ꯆꯪꯂꯛꯏ꯫ "ꯍꯜꯂꯣ, ꯔꯟꯕꯤꯔ꯫ ꯀꯩ ꯇꯧꯔꯝꯂꯤꯅꯣ?" "ꯃꯩ ꯂꯣꯏꯊꯣꯛꯈꯤꯗꯅ ꯀꯦꯟꯗꯜ ꯂꯩꯔꯨꯕꯅꯤ꯫" "ꯅꯪꯒꯤ ꯐꯣꯟꯗꯣ ꯁꯦꯝꯂꯤꯕ ꯅꯠꯇ꯭ꯔꯣ?" "ꯁꯦꯝꯂꯝꯕꯅꯤ, ꯂꯣꯏꯕꯨ ꯂꯣꯏꯔꯝꯃꯅꯤꯗ꯫ ꯐꯣꯟꯒ ꯄꯥꯏꯅꯤꯡꯗ꯭ꯔꯦꯗ ꯏꯇꯥꯎ꯫" "ꯐꯣꯟ ꯄꯥꯏꯗ꯭ꯔꯗꯤ ꯑꯝꯇ ꯌꯥꯔꯣꯏꯅꯦ, ꯀꯔꯟ ꯕꯥꯕꯣ꯫ ꯅꯪꯒꯤ ꯇꯣꯂꯣꯞꯇꯣ ꯍꯌꯦꯡ ꯄꯤꯔꯛꯑꯅꯤ, ꯑꯗꯨꯒ ꯐꯣꯟꯗꯣ ꯂꯧꯔꯨꯔꯣ꯫" ꯊꯥ ꯐꯥꯎ ꯐꯥꯗ꯭ꯔꯤꯉꯩꯗ ꯇꯣꯂꯣꯞꯀꯤ ꯋꯥ ꯍꯥꯏꯔꯛꯄꯗꯨꯗ ꯂꯩꯁꯦꯝꯕꯗꯣ ꯉꯛꯆꯥꯅꯩ꯫ "ꯀꯩꯅꯣ, ꯊꯥ ꯐꯥꯗ꯭ꯔꯤꯗꯩꯗꯣ?" "ꯐꯥꯗ꯭ꯔꯤꯌꯦ, ꯑꯩꯈꯣꯏꯒꯤꯗꯤ ꯑꯗꯨꯃꯥꯏꯅ ꯂꯣꯏꯅ ꯄꯤꯊꯣꯛꯏ꯫" "ꯐꯔꯦꯅꯦ ꯑꯗꯨꯗꯤ꯫ ꯅꯪꯒꯤ ꯐꯣꯟꯗꯣ ꯍꯥꯟꯅ ꯂꯧꯔꯣ ꯏꯇꯥꯎ꯫ ꯂꯥꯛꯏꯁꯤꯁꯨ ꯂꯩꯁꯥꯕꯤꯅꯤ, ꯐꯣꯟꯗꯣ ꯄꯥꯏꯅꯤꯡꯂꯝꯒꯅꯤ, ꯍꯥꯏꯕ ꯉꯝꯗꯕꯒꯤ ꯇꯧꯔꯤꯅꯤ꯫ ꯑꯗꯨꯗꯒꯤ ꯊꯕꯛ ꯆꯠꯄ ꯍꯧꯔꯕꯅꯤꯅ ꯐꯣꯟ ꯄꯥꯏꯗꯕ ꯌꯥꯔꯔꯣꯏꯗꯣ꯫" "ꯐꯣꯟꯕꯨꯗꯤ ꯑꯩ ꯄꯥꯏꯔꯣꯏꯗ, ꯑꯩꯈꯣꯏ ꯅꯥꯎꯕꯤ ꯑꯗꯨꯝ ꯄꯥꯏꯍꯜꯂꯅꯤ꯫" "ꯏꯁ, ꯏꯁ, ꯀꯌꯥ ꯃꯥꯅ ꯉꯥꯡꯂꯤꯅꯣ ꯌꯦꯡꯉꯨꯅꯦ꯫ ꯅꯣꯏ ꯂꯤꯡꯖꯦꯜꯒ ꯄꯥꯎ ꯐꯥꯎꯅꯗꯕ ꯉꯝꯂꯨꯗ꯭ꯔꯣ ꯅꯪꯕꯣ?" ꯂꯤꯡꯖꯦꯜ ꯄꯜꯂꯛꯄꯗꯨꯗ ꯂꯩꯁꯦꯝꯕꯗꯣ ꯇꯔꯪ ꯆꯠꯈ꯭ꯔꯦ꯫ "ꯏꯇꯥꯎ, ꯂꯤꯡꯖꯦꯜꯒꯤ ꯋꯥꯗꯤ ꯄꯨꯟꯁꯤ ꯆꯨꯞꯄ ꯐꯥꯎꯅꯈꯤꯗꯕꯁꯨ ꯌꯥꯏ꯫ ꯑꯩ ꯃꯊꯥ ꯌꯥꯝ ꯁꯥꯔꯦ ꯏꯇꯥꯎ, ꯊꯝꯂꯒꯦ꯫" ꯋꯥꯍꯩꯗꯣ ꯍꯥꯏꯔꯝꯂꯒ ꯂꯩꯁꯦꯝꯕꯗꯣ ꯐꯣꯟꯗꯣ ꯀꯛꯊꯠꯂꯤ꯫ ꯑꯁꯣꯝꯗ ꯔꯟꯕꯤꯔꯗꯤ ꯒ꯭ꯌꯥꯟ ꯇꯥꯗ꯭ꯔꯦ꯫ ꯐꯣꯟꯗꯣ ꯍꯜꯂꯒ ꯀꯣꯜ ꯑꯃꯨꯛ ꯇꯧꯁꯤꯜꯂꯛꯏ꯫ "ꯍꯜꯂꯣ, ꯂꯩꯁꯦꯝꯕ, ꯅꯪ ꯀꯩꯗꯧꯔꯒꯦ?" "ꯀꯩꯁꯨ ꯇꯧꯗꯦ꯫" "ꯋꯥ ꯂꯣꯠꯀꯅꯨ ꯏꯇꯥꯎ꯫ ꯍꯌꯦꯡ ꯍꯣꯁꯄꯤꯇꯥꯜꯗ ꯍꯥꯏꯔꯒꯦ꯫ ꯑꯩꯈꯣꯏ ꯅꯥꯎꯕꯤ ꯍꯣꯏ ꯇꯥꯈ꯭ꯔꯒ ꯅꯨꯡꯉꯥꯏꯇꯦꯕ꯫" "ꯂꯤꯡꯖꯦꯜꯒ ꯁꯥꯎꯅꯔꯤꯔꯣ?" "ꯁꯥꯎꯅꯗꯦꯗ꯫ ꯑꯗꯨꯕꯨ ꯃꯥꯒꯤ ꯋꯥꯔꯤꯁꯦ ꯉꯁꯤꯅ ꯂꯣꯏꯁꯤꯟꯈꯤꯕꯁꯨ ꯌꯥꯏ꯫" "ꯑꯁ, ꯈꯪꯗꯦ ꯏꯇꯥꯎ, ꯑꯩ ꯋꯥꯈꯜꯁꯦ ꯈꯟꯐꯝ ꯈꯪꯗꯦ꯫" "ꯍꯦꯔꯥ, ꯅꯨꯄꯥꯅꯕꯨ ꯌꯥꯝ ꯈꯟꯖꯤꯜꯂꯨꯅꯨꯗ꯫ ꯍꯌꯦꯡ ꯐꯖꯅ ꯁꯥꯟꯅꯔꯁꯦ, ꯄꯣꯊꯥꯔꯣ꯫" "ꯍꯣꯏ꯫" ꯔꯟꯕꯤꯔ ꯐꯣꯟ ꯊꯝꯈꯤꯕꯒ ꯂꯩꯁꯦꯝꯕꯗꯣ ꯂꯤꯡꯖꯦꯜꯗ ꯃꯦꯁꯦꯖ ꯊꯥꯅꯕꯤꯔꯤ꯫ "ꯅꯪ ꯑꯩꯒꯤ ꯋꯥꯔꯤꯁꯦ ꯏꯃꯨꯡꯗꯨꯗ ꯇꯥꯍꯜꯂꯨꯔꯅꯨ꯫ ꯀꯅꯥꯅꯁꯨ ꯈꯪꯗꯅ ꯑꯗꯨꯃꯛ ꯂꯣꯏꯁꯤꯟꯈ꯭ꯔꯁꯤ꯫ ꯑꯩꯒꯨꯝꯕꯕꯨ ꯀꯅꯥꯅ ꯌꯥꯅꯤꯡꯗꯣꯏꯅꯣ? ꯀꯩꯁꯨ ꯌꯥꯔꯣꯏ꯫ ꯋꯥ ꯃꯥꯡꯅꯕꯅꯤ꯫ ꯗꯌꯥꯏ ꯍꯣꯏꯅ ꯍꯥꯏꯅꯔꯤꯕ ꯅꯨꯄꯥꯗꯨꯅ ꯅꯪꯒꯤ ꯌꯥꯏꯐꯕ ꯑꯣꯏꯒꯅꯤ ꯂꯤꯡꯖꯦꯜ꯫ ꯃꯣꯏꯅ ꯅꯪꯒꯤ ꯐꯠꯇꯅꯕ ꯀꯩꯗꯧꯅꯨꯡꯗ ꯇꯧꯔꯣꯏ꯫" ꯃꯦꯁꯦꯖꯇꯨ ꯏꯅ ꯏꯅ ꯂꯩꯁꯦꯝꯕꯗꯣ ꯃꯄꯤ ꯇꯥꯔꯛꯏ꯫ "ꯐꯣꯟꯁꯦ ꯅꯥꯎꯕꯤꯅ ꯄꯥꯏꯈ꯭ꯔꯕꯅꯤ, ꯃꯦꯁꯦꯖ ꯊꯥꯖꯤꯜꯂꯅꯨꯀꯣ꯫" ꯃꯦꯁꯦꯖ ꯑꯅꯤꯗꯣ ꯊꯥꯔꯝꯂꯒ ꯂꯩꯁꯦꯝꯕꯗꯣ ꯃꯥꯒꯤ ꯀꯥꯗꯒꯤ ꯊꯣꯔꯛꯏ꯫ ꯃꯥꯡꯒꯣꯜꯗ ꯁꯅꯥꯍꯜꯁꯨ ꯐꯝꯗꯨꯅ ꯂꯩꯔꯝꯃꯤ꯫ "ꯕꯕꯥ, ꯉꯁꯤꯗꯤ ꯊꯦꯡꯉꯤꯗ꯫" "ꯉꯥ ꯃꯆꯥ ꯈꯔ ꯐꯥꯏꯌꯦ, ꯑꯗꯨꯅꯅꯤ꯫ ꯃꯩꯁꯤꯗꯤ ꯍꯌꯦꯡ ꯑꯣꯏꯅ ꯍꯥꯞꯄꯁꯤ꯫ ꯉꯁꯤꯗꯤ ꯄꯩꯁꯥꯁꯨ ꯐꯔꯛ ꯇꯥꯔꯦ꯫" "ꯍꯣꯏ ꯕꯕꯥ꯫" "ꯅꯥꯎꯕꯤꯒꯤꯁꯦ ꯀꯃꯥꯏꯅ ꯇꯧꯕ? ꯅꯪꯅ ꯑꯗꯨꯝ ꯊꯤꯟꯗꯣꯛ ꯊꯤꯟꯖꯤꯟ ꯇꯧꯕ ꯌꯥꯗꯣꯔꯤꯕ꯭ꯔꯣ?" "ꯌꯥꯗꯕ ꯃꯇꯥꯡꯁꯨ ꯌꯥꯎꯔꯛꯀꯅꯤ ꯕꯕꯥ, ꯑꯗꯨꯅ ꯂꯥꯏꯟꯗ ꯆꯠꯄ ꯇꯥꯕꯅꯤ꯫" "ꯃꯊꯟꯇ ꯊꯥꯗꯣꯛꯀꯗꯕꯁꯤ꯫" "ꯕꯕꯥ, ꯑꯉꯥꯡꯁꯤ ꯈꯔꯁꯨ ꯊꯥꯗꯣꯛꯂꯁꯤ꯫" "ꯍꯥꯏ, ꯑꯗꯨꯕꯨ ꯉꯥꯏꯈꯣꯅꯦ, ꯅꯪꯒꯤ ꯅꯃꯥꯟꯅꯕꯗꯨꯕꯨ ꯑꯣꯟꯊꯣꯛꯅ ꯃꯕꯨꯛ ꯃꯄꯥꯎ ꯐꯈ꯭ꯔꯦꯅꯦ꯫ ꯅꯃꯥꯒ ꯑꯩꯒꯁꯨ ꯁꯛ ꯈꯪꯅꯅꯤꯡꯉꯤ꯫" "ꯈꯪꯅꯒꯗꯕꯅꯤ꯫" ꯁꯪꯕ ꯅꯨꯃꯤꯠ ꯑꯃꯗ ꯑꯩꯈꯣꯏꯗ ꯆꯥꯛ ꯆꯔꯥ ꯑꯃ ꯄꯤꯖꯔꯁꯤꯔꯣ? ꯁꯛꯈꯪ ꯃꯥꯏꯈꯪꯅꯕ ꯑꯣꯏꯅ꯫ ꯌꯥꯔꯛꯀꯗ꯭ꯔꯅꯦ?" "ꯌꯥꯕꯒꯤꯗꯤ ꯌꯥꯔꯛꯀꯅꯤꯗ꯫ ꯑꯗꯣ ꯕꯕꯥ, ꯑꯩ ꯇꯣꯂꯣꯞ ꯐꯪꯕꯒ ꯄꯤꯖꯔꯁꯤ꯫" "ꯅꯪ ꯇꯣꯂꯣꯞ ꯐꯪꯗ꯭ꯔꯁꯨ ꯉꯥꯗꯨꯗꯤ ꯕꯕꯥ ꯐꯥꯝꯗꯒꯤ ꯂꯩꯔꯛꯑꯒꯦꯅꯦ꯫ ꯂꯝꯖꯤꯡꯕꯁꯨ ꯇ꯭ꯔꯦꯅꯤꯡ ꯆꯪꯂꯅꯤ ꯍꯥꯏꯕꯅꯤ꯫ ꯃꯥꯁꯨ ꯌꯥꯎꯔꯒ ꯄꯨꯂꯞ ꯆꯥꯃꯤꯟꯅꯔꯁꯤ꯫" "ꯍꯣꯏ꯫" ꯁꯅꯥꯍꯜꯗꯣ ꯏꯃꯨꯡꯗ ꯍꯥꯏꯐꯦꯠ ꯌꯦꯡꯂꯒ ꯈꯣꯟꯖꯦꯜꯗꯣ ꯇꯞꯂꯞ ꯍꯥꯏꯔꯛꯏ, "ꯑꯩꯈꯣꯏ ꯅꯥꯎꯕꯤꯁꯦ ꯍꯌꯦꯡꯋꯥꯏ ꯃꯇꯝ ꯆꯥꯔꯀꯥꯟꯗ ꯂꯝꯖꯤꯡꯕꯒꯤ ꯃꯃꯥꯒ ꯃꯄꯥꯒꯅ ꯃꯧ ꯑꯣꯏꯖꯔꯒꯦ ꯍꯥꯏꯔꯤꯕꯅꯤ꯫" "ꯕꯕꯥ, ꯑꯗꯨ ꯃꯇꯥꯡꯗꯨꯗꯤ ꯑꯩꯈꯣꯏ ꯅꯥꯎꯕꯤꯒꯤ ꯑꯄꯥꯝꯕꯅꯤ꯫ ꯑꯩꯈꯣꯏꯅ ꯈꯨꯠ ꯊꯤꯡꯖꯤꯟꯕꯤꯔꯣꯏꯁꯤ꯫ ꯑꯉꯥꯡꯁꯨ ꯌꯥꯝ ꯑꯣꯏꯔꯤ꯫" "ꯍꯣꯏꯗ, ꯍꯣꯏꯗ, ꯃꯣꯏꯅ ꯍꯥꯏꯔꯛꯄꯗꯨꯒꯤꯅꯤꯗ꯫ ꯏꯆꯥꯒꯤ ꯑꯄꯥꯝꯕꯅꯤ꯫ ꯐꯔꯦ, ꯐꯔꯦ, ꯑꯗꯨꯗꯤ ꯅꯃꯥꯁꯨ ꯆꯥꯛ ꯊꯣꯡꯒꯠꯄ ꯍꯧꯈ꯭ꯔꯕꯅꯤ꯫ ꯑꯩ ꯈꯣꯡ ꯈꯨꯠ ꯍꯥꯝꯗꯣꯛꯂꯨꯈꯤꯒꯦꯀꯣ꯫" ꯁꯅꯥꯍꯜꯗꯣ ꯏꯃꯨꯡꯗ ꯆꯪꯈ꯭ꯔꯦ꯫ ꯂꯩꯁꯦꯝꯕꯗꯣ ꯂꯥꯏꯖꯒꯤ ꯀꯥꯗ ꯆꯪꯂꯒ ꯐꯣꯟꯗꯣ ꯊꯅꯝꯃꯤ꯫ ꯑꯗꯨꯒ ꯃꯄꯥꯟꯗ ꯑꯃꯨꯛ ꯊꯣꯔꯛꯏ꯫ ꯃꯁꯥꯗꯣ ꯇꯧꯐꯝ ꯈꯪꯗꯦ꯫ ꯁꯨꯃꯥꯡꯗ ꯀꯨꯝꯊꯔꯒ ꯁꯤꯡꯒꯥꯔꯩ ꯃꯈꯣꯡꯗ ꯆꯪꯁꯤꯜꯂꯤ꯫ ꯏꯪ ꯏꯪ ꯂꯥꯎꯔꯕ ꯊꯥꯕꯂꯩ ꯂꯩꯅꯝꯗꯨꯅ ꯄꯨꯛꯅꯤꯡ ꯍꯛꯆꯥꯡ ꯄꯨꯝꯕ ꯁꯣꯟꯊꯔꯛꯏ꯫ "ꯂꯤꯡꯖꯦꯜ, ꯅꯪ ꯑꯩꯕꯨ ꯋꯥꯔꯧꯒꯅꯨꯀꯣ꯫ ꯂꯥꯏꯔꯕ ꯃꯄꯣꯛ ꯑꯣꯏꯔꯨꯕꯅ ꯅꯪꯒꯤꯗꯃꯛꯇ ꯄꯥꯝꯕꯣꯝ ꯇꯤꯡꯕ ꯉꯝꯂꯣꯏꯗꯧꯔꯤ꯫